ꯑꯁꯤꯒꯤ ꯐꯅꯦꯛ ꯑꯅꯤꯁꯦ ꯇꯥꯏꯗꯣꯏꯅꯦ꯫ ꯑꯁꯤꯅ ꯑꯩꯒꯤ ꯐꯅꯦꯛꯅꯤ, ꯑꯗꯒꯤ ꯑꯁꯤꯅ ꯑꯩꯈꯣꯏ ꯗꯤꯛꯀꯤꯒꯤ ꯐꯅꯦꯛꯅꯤ꯫ ꯁꯤꯅ ꯃꯄꯥꯟ ꯈꯔ ꯄꯥꯛꯏ, ꯑꯗꯒꯤ ꯑꯩꯒꯤꯁꯤꯅ ꯃꯄꯥꯟꯁꯦ ꯌꯦꯡꯉꯨ ꯃꯌꯥꯝ, ꯁꯨꯃꯥꯏꯅ ꯇꯧꯔꯦ꯫ ꯑꯩꯒꯤꯁꯦ ꯐꯤ ꯐꯠꯇꯦ, ꯃꯥꯒꯤꯁꯤꯅ ꯐꯤ ꯌꯥꯝ ꯐꯩ, ꯑꯗꯩ ꯍꯣꯡꯁꯨ ꯍꯣꯡꯉꯤ ꯃꯥꯒꯤꯁꯤꯗꯤ꯫ ꯑꯩꯒꯤ ꯈꯥꯡ ꯐꯖꯕꯁꯤꯗ ꯉꯥꯁꯦ ꯉꯧꯔꯦ ꯃꯥꯅ꯫ ꯌꯦꯡꯉꯨ, ꯄꯥꯟꯒ ꯊꯣꯡꯗꯣꯏꯅꯦꯕ꯫ ꯆꯤꯂꯥꯛꯀꯁꯦ ꯂꯣꯏꯅ ꯃꯣꯠꯂꯤꯀꯣ꯫ ꯃꯔꯨꯝ ꯈꯛꯇꯪ ꯆꯪꯉꯝꯃꯦ꯫ ꯄꯥꯟꯁꯦ ꯁꯤꯗ ꯈꯣꯛꯑꯦꯕ꯫ ꯄꯥꯟꯁꯦ ꯍꯧꯖꯤꯛꯀꯤ ꯊꯣꯡꯕꯩꯔꯣ? ꯍꯥ? ꯍꯌꯦꯡꯒꯤ ꯈꯣꯛꯑ ꯊꯝꯃꯝꯃꯣꯏꯗ꯭ꯔꯣ? ꯍꯌꯦꯡ ꯈꯤꯇꯪ ꯈꯣꯛꯑ ꯊꯝꯃꯝꯃꯣ꯫ ꯑꯩ ꯄꯥꯟ ꯈꯣꯛꯄ ꯉꯝꯗꯦ ꯍꯥꯏꯕꯅꯦꯀꯣ ꯃꯌꯥꯝ꯫ ꯑꯩꯒꯤ ꯈꯨꯠꯁꯦ ꯌꯦꯟꯗꯦꯝ ꯐꯥꯎꯕ ꯂꯦꯡꯉꯦꯕ, ꯌꯦꯟꯗꯦꯝ ꯐꯥꯎ ꯁꯣꯏ ꯉꯝꯗꯦꯕ꯫ ꯑꯗꯨꯅ ꯄꯥꯟꯁꯦ ꯑꯍꯥꯟꯕ ꯃꯇꯝꯗ ꯄꯥꯟ ꯊꯣꯡꯕꯒꯤ ꯃꯥꯅ ꯑꯗꯨꯝ ꯈꯣꯛꯄꯤꯑꯕꯅꯦ꯫ ꯑꯗꯣ ꯍꯌꯦꯡꯒꯤꯁꯨ ꯈꯔ ꯈꯣꯛꯑꯒ ꯊꯝꯃꯝꯃꯅꯤ꯫ ꯄꯥꯟꯁꯤꯅ ꯆꯤꯆꯦꯅ ꯍꯥꯞꯄꯤꯔꯛꯏꯅꯤ꯫ ꯕꯥꯔꯃꯨꯅꯤꯗꯒꯤ ꯆꯤꯆꯦꯅ ꯍꯥꯞꯄꯤꯔꯛꯏꯅꯤ꯫ ꯑꯗꯒꯤ ꯑꯁꯤꯒꯤ ꯀꯩꯅꯣꯁꯤꯁꯨꯅꯦ, ꯍꯩꯅꯤꯡꯁꯤꯁꯨ ꯆꯤꯆꯦ ꯍꯣꯏ ꯁꯨꯃꯥꯡꯗ ꯃꯌꯥꯝ ꯄꯥꯜꯂꯦꯕ꯫ ꯑꯗꯨꯅꯤ ꯁꯣꯝꯗꯩ ꯄꯣꯠ ꯆꯩꯁꯤꯡꯁꯤꯅ ꯌꯨꯝꯗ ꯄꯨꯔꯛꯄꯅꯤ꯫ ꯑꯗꯒꯤ ꯑꯁꯤꯒꯤ ꯌꯨꯕꯤꯁꯤꯅꯅꯦ, ꯑꯩꯒꯤ ꯏꯄꯥꯝꯗ ꯄꯥꯟꯕ ꯌꯨꯕꯤꯅꯦꯕ꯫ ꯑꯃ ꯀꯨꯏꯔꯦ ꯑꯩꯈꯣꯏ ꯕꯨꯡꯉꯣꯒ ꯃꯧꯒ ꯂꯥꯛꯑꯝꯕ, ꯑꯗꯨꯒ ꯑꯩꯒꯤꯁꯨ ꯌꯨꯕꯤ ꯑꯃ, ꯆꯤꯆꯦꯒꯤꯁꯨ, ꯑꯗꯒꯤ ꯗꯦꯛꯀꯤꯒꯤꯁꯨ ꯌꯨꯕꯤ ꯄꯤꯔꯝꯕ꯫ ꯑꯗꯨ ꯑꯩꯒꯤ ꯌꯨꯕꯤꯁꯤꯅ ꯃꯣꯏꯅ ꯀꯥꯎ ꯀꯥꯎ ꯄꯨꯔꯛꯇ꯭ꯔꯤꯕꯅꯦ꯫ ꯑꯗꯣ ꯉꯁꯤꯗꯤ ꯄꯨꯔꯒ ꯂꯥꯛꯑꯦ꯫ ꯑꯗꯩ ꯑꯁꯤꯒꯅ ꯉꯁꯥꯏ ꯑꯩꯅ ꯃꯌꯥꯝꯗ ꯎꯠꯈ꯭ꯔꯕꯅꯦ, ꯁꯤꯅ ꯆꯒꯦꯝꯗꯨꯅꯦꯕ꯫ ꯍꯧꯖꯤꯛ ꯊꯣꯡꯕꯩꯅ ꯁꯤꯗ ꯆꯥꯝꯅ ꯂꯩꯔꯦ꯫ ꯑꯩꯒꯤ ꯍꯌꯦꯡꯒꯤꯅ ꯁꯤꯗ ꯈꯣꯛꯅ ꯊꯝꯃꯦ꯫ ꯍꯋꯥꯏꯖꯥꯔꯅꯤ꯫ ꯑꯩꯈꯣꯏꯒꯤ ꯅꯨꯅꯨ ꯑꯅꯤꯗꯣ ꯌꯥꯝ ꯊꯤꯅ ꯅꯨꯡꯉꯥꯏꯇꯦ, ꯀꯞꯅꯤꯡꯉꯦ ꯎꯕꯗ꯫ ꯕꯥꯔꯃꯣꯅꯤꯗ ꯊꯝꯃꯝꯃꯦ ꯈꯔꯅꯤꯒꯤ꯫ ꯑꯩ ꯇꯨꯝꯅꯤꯡꯕꯅ ꯂꯣꯏꯔꯦ, ꯏꯁꯥꯁꯦ ꯋꯥꯔꯦꯕ꯫ ꯍꯜꯂꯛꯄꯒꯤ ꯏꯁꯥꯁꯦ ꯋꯥꯔꯦ꯫ ꯑꯩ ꯐꯤꯁꯦ ꯂꯩꯔꯝꯗ꯭ꯔꯗꯤ ꯉꯁꯥꯏ ꯇꯨꯝꯃꯗꯝꯅꯤ꯫ The next day. ꯗꯦꯛꯀꯤ ꯂꯥꯛꯑꯒꯅꯦ ꯍꯤꯟꯖꯥꯡꯗꯣ ꯊꯣꯡꯅ ꯂꯣꯏꯔꯦ꯫ ꯆꯥꯛ ꯂꯣꯏꯔꯦ꯫ ꯃꯌꯥꯝ ꯀꯦꯕ ꯑꯗꯨꯝ ꯍꯧꯒꯠꯂꯦꯕ꯫ ꯀꯦꯕꯨꯗꯤ ꯀꯦꯅꯤꯡꯉꯥꯏꯕꯨꯗꯤ ꯂꯩꯇꯦꯗ꯫ ꯄꯤꯁꯨꯝ ꯌꯦꯛꯑꯦ, ꯕꯤꯟꯗꯤ ꯅꯝꯃꯦ꯫ ꯄꯤꯁꯨꯝꯁꯤꯁꯨ ꯕꯥꯁꯃꯣꯜ ꯇꯩꯁꯜꯂꯨꯕꯗꯣ ꯈꯇꯪ ꯈꯇꯪ ꯀꯣꯛꯂꯛꯑꯦꯕ꯫ ꯑꯗꯨ ꯑꯣꯏꯗꯣ ꯑꯥꯏꯕ꯭ꯔꯣꯅ ꯈꯔ ꯈꯔ ꯑꯗꯨꯝ ꯌꯦꯛꯁꯜꯂꯦ꯫ ꯑꯗꯒꯤ ꯑꯥꯏꯂꯥꯏꯅꯔ ꯈꯥꯏꯕꯣꯛ ꯊꯥꯔꯒꯅꯦ ꯑꯩ ꯚꯤꯗꯤꯑꯣ ꯂꯧꯍꯧꯗ꯭ꯔꯦ꯫ ꯑꯗꯣ ꯈꯪꯅꯤꯡ ꯅꯤꯡꯁꯤꯡꯉꯅꯨ, ꯍꯧꯖꯤꯛ ꯚꯤꯗꯤꯑꯣ ꯂꯧꯔꯨꯏꯅꯦꯕ꯫ ꯌꯥꯝ ꯌꯦꯡꯉꯣ, ꯍꯤꯟꯖꯥꯡꯁꯦ ꯍꯥꯎꯒꯗ꯭ꯔꯥ ꯌꯦꯡꯉꯣ, ꯄꯨꯖꯥꯔꯤ ꯑꯣꯟꯅꯕꯅꯤ꯫ ꯗꯦꯛꯀꯤꯅ ꯊꯣꯡꯉꯤꯅꯤ꯫ ꯑꯗ ꯑꯩꯒꯤ ꯆꯥꯛꯁꯦ ꯌꯦꯡꯉꯨꯁꯦ ꯌꯥꯝꯗ꯭ꯔꯥ? ꯑꯩꯗꯤ ꯆꯥꯛꯁꯦ ꯑꯌꯨꯛꯁꯦ ꯆꯥꯗꯦ꯫ ꯑꯕꯤꯅꯥꯁ ꯆꯥꯕꯅꯤ꯫ ꯑꯌꯨꯛꯁꯦ ꯃꯕꯨꯛ ꯊꯟꯅ ꯆꯥꯕ ꯃꯊꯧ ꯇꯥꯏꯌꯦꯕ꯫ ꯑꯗꯒꯤ ꯃꯥꯀꯤꯅ ꯁꯤꯗ ꯂꯩꯔꯦ꯫ ꯁꯟꯗꯨꯏꯅꯤ ꯆꯥꯛꯁꯦ, ꯏꯆꯥꯅꯨꯄꯤꯒꯤ, ꯃꯨꯅꯤꯒꯤ, ꯑꯩꯈꯣꯏ ꯅꯅꯥꯒꯤ ꯑꯥꯗ ꯂꯩꯔꯦ꯫ ꯆꯥꯗꯣꯏꯔꯥ ꯆꯥꯔꯣꯏꯗꯣꯏꯔꯥ ꯈꯪꯗꯦ꯫ ꯑꯗꯣ ꯑꯁꯤꯒ ꯃꯄꯥꯍꯣꯏ ꯇꯨꯝꯃꯤꯑꯕꯅꯦ꯫ ꯑꯗꯣ ꯃꯣꯏꯒꯤ ꯈꯥꯏꯗꯣꯛꯑꯝꯃꯅꯤ꯫ ꯈꯥꯡ ꯑꯁꯤꯅ ꯑꯩꯈꯣꯏꯒꯤꯅꯦꯕꯀꯣ, ꯑꯗꯩ ꯈꯥꯡꯁꯤꯅ ꯃꯣꯏꯒꯤ꯫ ꯑꯩꯈꯣꯏ ꯆꯠꯄꯒꯤ ꯊꯣꯛꯂꯛꯑꯦ꯫ ꯏꯅꯥꯎꯄꯤ꯫ ꯃꯥ ꯉꯟꯅ ꯂꯥꯛꯑꯝꯗ꯭ꯔꯗꯤ ꯑꯩ ꯉꯁꯤ ꯁꯨꯃꯥꯏꯅ ꯊꯣꯛꯂꯛꯏꯁꯤꯐꯥꯎ ꯊꯣꯛꯂꯣꯏ꯫ ꯇꯥꯡ ꯌꯥꯂꯤ ꯖꯥꯏꯄꯨꯅꯤ꯫ ꯁꯨꯃꯥꯏꯅ ꯊꯣꯛꯏꯁꯤꯐꯥꯎ ꯊꯣꯛꯑꯣꯏ꯫ ꯃꯥ ꯂꯥꯛꯑꯒ ꯆꯥꯛ ꯏꯟꯖꯥꯡ ꯊꯣꯡꯕꯤꯔꯦ꯫ ꯑꯗꯨꯃꯥꯏꯅ ꯇꯧꯅ ꯆꯥꯜꯂꯤꯅꯤ꯫ ꯂꯥꯏꯟ ꯒꯥꯔꯤ ꯂꯨꯄꯥ 30ꯅ ꯆꯠꯄ ꯃꯐꯝꯁꯤꯗ ꯂꯨꯄꯥ 150 ꯄꯤꯌꯨ ꯍꯥꯏ꯫ ꯅ? ꯃꯤ ꯑꯃꯗ ꯂꯨꯄꯥ 30ꯇꯅꯤ ꯍꯥꯏꯕ ꯂꯧꯔꯤꯗꯣ꯫ ꯑꯗꯣ ꯂꯨꯄꯥ 150 ꯄꯤꯌꯨ ꯍꯥꯏꯌꯦ꯫ ꯃꯌꯥꯝ ꯑꯩꯈꯣꯏ ꯒꯥꯔꯤ ꯇꯣꯡꯉꯦ, ꯂꯨꯄꯥ 30ꯅꯦꯕ ꯃꯤ ꯑꯃꯗ꯫ ꯑꯗꯨꯅ 30 ꯇꯧꯅ ꯒꯥꯔꯤ ꯇꯣꯡꯉꯦ꯫ ꯅꯪ ꯅꯅꯥꯇꯣꯟꯗꯨꯗꯤ ꯂꯣꯏꯔꯦꯍꯦ꯫ ꯅꯪ ꯅꯅꯥꯇꯣꯟꯗꯨꯗꯤ ꯂꯣꯏꯔꯦꯍꯦ꯫ ꯁꯨꯃꯥꯏꯅ ꯇꯨꯝꯃ ꯂꯩꯔꯦ, ꯁꯣꯝ ꯁꯥꯏꯗ ꯆꯤꯡꯊꯣꯛꯄꯗ ꯑꯃ꯫ ꯑꯗꯨ ꯌꯦꯡꯉꯨ꯫ ꯀꯃꯥꯏꯅ ꯆꯤꯡꯗꯣꯔꯤ? ꯃꯌꯥꯝ, ꯑꯩꯁꯦ ꯁꯝꯁꯦ ꯁꯨꯃꯥꯏꯅ ꯊꯥꯗꯣꯛꯏꯁꯦ꯫ ꯑꯗꯣ ꯍꯧꯖꯤꯛ ꯑꯗꯨꯝ ꯊꯥꯗꯣꯔꯛꯄꯩ ꯋꯥꯅꯦꯕ, ꯍꯣꯔꯦꯟꯗꯤ ꯄꯨꯟꯁꯟꯗꯣꯏꯅꯦꯕ, ꯁꯝꯕꯨꯟ ꯄꯨꯟꯁꯟꯗꯣꯏꯅꯦꯕ꯫ ꯍꯧꯖꯤꯛꯀꯤ ꯑꯣꯏꯅꯅꯦ ꯁꯤ ꯑꯗꯨꯝ ꯊꯥꯗꯣꯛꯑꯒ ꯂꯥꯛꯏꯅꯦꯕ꯫ ꯍꯣꯔꯦꯟ ꯄꯨꯟꯁꯟꯗꯣꯏꯅꯤ꯫ ꯁꯣꯔꯥꯠ ꯀꯔꯃꯒꯤ ꯆꯠꯄꯅꯤꯅ ꯊꯥꯗꯣꯛꯄꯗ ꯅꯨꯡꯉꯥꯏꯇꯦꯗꯅ꯫ ꯁꯨꯅꯥꯏ ꯌꯧꯔꯦ꯫ ꯍꯣꯏ, ꯑꯣꯇꯣ ꯑꯃ ꯄꯨꯔꯒ ꯂꯥꯛꯑꯦ꯫ ꯂꯨꯄꯥ 100ꯗ ꯇꯣꯡꯉꯒ ꯂꯥꯛꯑꯦ꯫ ꯅꯥꯒꯥ ꯕꯖꯥꯔ ꯇꯧꯔꯤꯅꯦꯕ ꯑꯩꯈꯣꯏꯅ ꯆꯠꯇꯣꯏ ꯃꯐꯝꯗꯣ꯫ ꯑꯗꯨꯗ ꯀꯨꯝꯃꯨꯗꯣꯏꯅꯦ꯫ ꯁꯨꯅꯥꯏꯒꯤ ꯕ꯭ꯔꯤꯖ ꯌꯧꯔꯦ꯫ ꯑꯗꯩ ꯍꯥꯏꯗ꯭ꯔꯣꯕꯅꯦꯕ ꯑꯣꯏꯔꯣꯝꯗ꯫ ꯑꯣꯏꯔꯣꯝꯗ ꯍꯥꯏꯔꯦ꯫ ꯌꯧꯔꯦ, ꯆꯪꯉꯦ꯫ ꯘꯥꯠ ꯆꯪꯉꯦ꯫ ꯘꯥꯠ ꯍꯥꯏꯗꯤ ꯃꯣꯏꯒꯤ ꯌꯨꯝ ꯆꯪꯉꯦ ꯍꯥꯏꯕ꯫ ꯊꯣꯡꯒꯥꯟ ꯆꯪꯉꯦ꯫ ꯑꯩꯁꯦ ꯋꯥ ꯁꯣꯏꯕꯅ ꯀꯩꯅꯣ ꯈꯪꯗꯦꯕ꯫ ꯃꯣꯏ ꯊꯣꯡꯒꯥꯟ ꯆꯪꯉꯦ꯫ ꯅꯥꯅꯥ꯫ ꯚꯤꯗꯤꯑꯣꯗ ꯌꯥꯎꯈ꯭ꯔꯦ꯫ ꯚꯤꯗꯤꯑꯣꯗ? ꯀꯗꯥꯏ? ꯍꯥ, ꯀꯧꯋꯦ꯫ ꯑꯥꯗꯩ ꯌꯨꯝꯁꯤꯅꯦꯕ꯫ ꯁꯦ, ꯃꯁꯝꯁꯦ ꯌꯦꯡꯉꯨ꯫ ꯃꯁꯝꯁꯦ꯫ ꯃꯃꯥ ꯆꯧꯕꯤ, ꯃꯃꯥ ꯆꯧꯕꯤ ꯌꯦꯡꯉꯣ꯫ ꯑꯁꯤꯅ ꯅꯦꯅꯦ꯫ ꯅꯦꯅꯦ ꯀꯨꯏꯔꯦ ꯎꯗꯕ꯫ ꯑꯁꯤꯅ ꯏꯆꯟ꯫ ꯑꯩꯈꯣꯏ ꯏꯆꯟ ꯌꯦꯡꯉꯨ꯫ ꯑꯃ ꯏꯀꯥꯏꯔ ꯀꯩꯅꯣ? ꯂꯩꯁꯥꯕꯤ ꯌꯦꯡꯍꯜꯂꯣ꯫ ꯑꯩꯒꯤ ꯚ꯭ꯌꯨ ꯍꯦꯟꯅꯕ ꯌꯦꯡꯉꯧꯅꯦ꯫ ꯂꯩꯁꯥꯕꯤ ꯍꯥꯞꯄꯒ꯫ ꯆꯨꯝꯗ꯭ꯔꯅꯤꯅꯦ? ꯆꯦ, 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 ꯆꯦ꯫ ꯃꯃꯥꯏꯗꯤ ꯃꯆꯥ ꯑꯩꯅ ꯄꯥꯏꯅꯦ, ꯔꯦꯅꯨꯀꯥ꯫ ꯃꯃꯥꯏꯗꯤ ꯑꯁꯤꯅ ꯃꯆꯥ ꯑꯩꯅ ꯍꯦꯜꯂꯦꯅꯦ꯫ ꯀꯩꯗꯧꯅꯤ? ꯑꯩꯈꯣꯏ ꯏꯆꯟꯁꯦ ꯌꯦꯡꯉꯨ꯫ ꯏꯆꯟ꯫ ꯁꯣꯏꯖꯥꯏꯅꯔꯕꯤ ꯁꯝꯂꯥꯡ ꯂꯛꯇꯒꯤ꯫ ꯂꯣꯟꯅ ꯌꯦꯡꯂꯛꯄ ꯃꯤꯠꯌꯦꯡꯗꯨꯅ꯫ ꯁꯦ, ꯉꯧꯔꯣꯛ ꯉꯧꯏꯗꯨ꯫ ꯐꯤꯜꯇꯔ ꯑꯣꯏꯔꯝꯒꯅꯤ꯫ ꯅꯪꯁꯨꯅꯦ, ꯊꯤꯛ ꯇꯧꯅꯤ ꯈꯪꯉꯣ꯫ ꯉꯧꯁꯦ ꯑꯣꯏꯔꯕ? ꯅꯪꯒꯤ ꯃꯣꯕꯥꯏꯜꯗꯣ ꯉꯧꯕ꯭ꯔꯥ ꯌꯦꯡꯉꯣ꯫ ꯖꯦꯀꯤ ꯈꯨꯉꯧ ꯑꯃ꯫ ꯑꯩꯅ ꯑꯍꯟ ꯃꯥꯜꯂꯦ꯫ ꯑꯩꯅ ꯑꯍꯟ ꯃꯥꯜꯂꯦ ꯑꯃꯁꯨ꯫ ꯏꯅꯦ, ꯅꯪꯅ ꯍꯥꯏꯖꯕꯗ ꯑꯩꯅ ꯑꯍꯟ ꯃꯥꯜꯂꯦ, ꯋꯥꯈꯜ ꯅꯨꯡꯉꯥꯏꯇ꯭ꯔꯦꯕ꯫ ꯏꯆꯟ ꯑꯝꯇ ꯌꯦꯡꯉꯣ꯫ ꯑꯩꯉꯣꯟꯗ ꯆꯤꯆꯦ ꯀꯧ꯫ ꯏꯆꯟ, ꯑꯝꯇ ꯌꯦꯡꯉꯣ꯫ ꯌꯦꯡꯉꯣ, ꯀꯀꯥꯒ ꯑꯉꯥꯡꯒ꯫ ꯑꯩꯁꯤꯗꯤ꯫ ꯅꯣꯏ ꯚꯥꯏꯒ꯫ ꯅꯨꯡꯕꯨ ꯅꯨꯡꯉꯥꯏꯔꯤꯗꯤ ꯑꯉꯥꯡꯒꯤ ꯇꯧꯕꯤꯔꯤꯅꯤ꯫ ꯏꯟꯗꯣꯆꯥ꯫ ꯀꯞꯄ ꯌꯥꯗ꯭ꯔꯦꯕ ꯃꯥ ꯇꯧꯔꯤꯁꯦ꯫ ꯇꯨꯃꯤꯟ ꯂꯩꯔꯤꯅꯦ꯫ ꯀꯞꯇꯤ ꯀꯞꯅꯤꯡꯉꯕ, ꯀꯞꯄ ꯌꯥꯗ꯭ꯔꯦꯕ꯫ ꯀꯞꯇꯣꯔꯤ ꯃꯌꯥꯁꯤꯗ ꯄꯣꯠꯁꯤ ꯌꯥꯎ ꯂꯩꯔꯕꯅꯤꯅ꯫ ꯕꯥꯏ ꯕꯥꯏ, ꯕꯥꯏ ꯕꯥꯏ꯫ ꯕꯥꯏ ꯕꯥꯏ꯫ ꯃꯥꯒꯤꯅꯦ, ꯁꯤꯗꯩ ꯁꯨꯃꯥꯏꯅ ꯁꯥꯏ ꯂꯦꯞꯄꯒꯅꯦ, ꯃꯁꯥꯁꯦ ꯏꯟꯊꯣꯛꯑ ꯁꯨꯃꯥꯏꯅ ꯏꯃꯥ, ꯃꯃꯤ ꯑꯃꯨꯛ ꯂꯥꯛꯂꯦ꯫ ꯑꯕꯨ꯫ ꯃꯤ ꯍꯧꯔꯤ ꯂꯣꯏꯔꯦ ꯃꯥ꯫ ꯋꯥ ꯉꯥꯡꯅꯤꯡꯕꯅ ꯂꯣꯏꯔꯦ, ꯀꯥꯈꯠꯂꯦ, ꯀꯥꯈꯠꯂꯦ꯫ ꯑꯗꯥ! ꯑꯗꯥ! ꯆꯠꯅꯤꯡꯉꯤꯅꯤ ꯃꯥꯗꯤ꯫ ꯆꯠꯅꯤꯡꯉꯤꯕ ꯃꯈꯥꯗ꯫ ꯒꯔꯝ ꯖꯥꯎꯅꯤꯅꯦ꯫ ꯇꯥꯈ꯭ꯔꯦ, ꯇꯥꯈ꯭ꯔꯦ꯫ ꯑꯩ ꯃꯈꯣꯟ ꯇꯥꯈ꯭ꯔꯦ꯫ ꯁꯤꯅꯥꯔꯤꯗ ꯅꯝꯃꯨꯁꯦ꯫ ꯕꯥꯃꯣꯟꯁꯨ ꯃꯆꯨꯒꯤ ꯃꯅꯤꯡꯗ ꯁꯤꯗ ꯇꯨꯃꯤꯟ ꯇꯣꯡꯉ ꯅꯝꯃꯨꯁꯦ꯫ ꯔꯥꯁꯤ ꯂꯥꯛꯑꯣ, ꯔꯥꯁꯤ ꯂꯥꯛꯑꯣ꯫ ꯑꯗꯨꯅ ꯈꯪꯕ ꯀꯌꯥꯃꯨꯛ ꯄꯥꯝꯖꯒꯦ ꯍꯥꯏꯗꯣ꯫ ꯑꯌꯥ, ꯁꯝꯁꯦ ꯂꯣꯏ ꯄꯨꯟꯁꯤꯟꯈꯔꯦꯅꯦ꯫ ꯑꯩꯈꯣꯏ ꯃꯤꯅꯤꯒꯤꯗꯨꯔꯣ? ꯃꯌꯥꯝ ꯆꯤꯡꯗꯣꯜ ꯂꯩꯀꯥꯏꯗ ꯂꯥꯛꯄꯁꯦ ꯏꯟꯗꯣꯆꯥ ꯊꯦꯡꯅꯔꯦ꯫ ꯑꯁꯤ ꯏꯟꯗꯣꯆꯥꯒꯤ, ꯑꯁꯤ ꯏꯟꯗꯣꯆꯥꯁꯦ ꯃꯇꯝ ꯀꯨꯏꯔꯦ ꯑꯩꯅ ꯚꯤꯗꯤꯑꯣ ꯌꯥꯎꯍꯟꯒꯦ ꯍꯣꯠꯅꯔꯛꯏꯁꯦ꯫ ꯑꯁꯤꯅ ꯅꯦꯅꯦ, ꯗꯣꯆꯥꯒꯤꯅꯦ ꯃꯅꯝꯃ꯫ ꯑꯁꯤꯁꯨ ꯗꯣꯆꯥꯅꯤ꯫ ꯗꯣꯆꯥ, ꯅꯪ ꯅꯣꯏ ꯍꯥꯏꯈ꯭ꯔꯦ꯫ ꯗꯣꯆꯥ ꯀ꯭ꯋꯥ ꯆꯥꯒꯦ ꯍꯥꯏꯔꯣ? ꯑꯁꯤꯒ ꯏꯃꯥꯟꯅꯕꯤꯅꯤ, ꯏꯃꯥꯟꯅꯕꯤ꯫ ꯏꯃꯥꯟꯅꯕꯤ ꯃꯆꯥꯅꯨꯄꯤꯗꯣ ꯑꯩꯈꯣꯏ ꯏꯆꯥꯅꯨꯄꯤꯒꯤ ꯀ꯭ꯂꯥꯁꯃꯦꯠꯅꯤ꯫ ꯃꯆꯥꯅꯨꯄꯤꯗꯣ ꯑꯩꯈꯣꯏ ꯃꯨꯅꯤꯒꯤ ꯀ꯭ꯂꯥꯁꯃꯦꯠꯅꯤ꯫ ꯍꯥ? ꯖꯣꯏꯒꯤꯗꯤ ꯑꯩꯉꯣꯟꯗ ꯂꯩ ꯍꯥꯏꯕꯗꯣ ꯍꯟꯗꯛ ꯅꯪꯁꯨ ꯑꯅꯧꯕ ꯑꯃ ꯊꯥꯡꯒꯠꯂꯛꯏ꯫ ꯀꯩ ꯗꯤꯖꯥꯏꯟ ꯂꯩꯒꯦ? ꯆꯝꯅ ꯐꯖꯩꯕ꯫ ꯍꯥꯟꯅꯒꯤ, ꯍꯥꯟꯅꯒꯤ꯫ ꯆꯝꯅ ꯁꯨꯃꯥꯏꯅ ꯑꯗꯨꯝ ꯁꯤꯎꯗꯅ ꯁꯨꯃꯥꯏꯅ ꯃꯃꯤꯡ ꯏꯕꯤ꯫ ꯆꯝꯅ ꯐꯖꯔꯤꯕ꯫ ꯑꯣ, ꯍꯧꯖꯤꯛꯇ ꯃꯌꯦꯛ ꯁꯦꯡꯉꯦꯅ꯫ ꯀꯅꯥ ꯀꯅꯥꯅꯣ? ꯂꯣꯜꯂꯣ, ꯂꯣꯜꯂꯣ, ꯍꯧꯖꯤꯛ ꯂꯣꯜꯂꯣ꯫ ꯉꯁꯥꯏꯉꯩꯒꯤ ꯃꯌꯦꯛ ꯁꯦꯡꯗꯦ꯫ ꯑꯩꯈꯣꯏ ꯗꯣꯆꯥ ꯁꯤꯂꯥꯒꯤ ꯃꯇꯩ꯫ ꯁꯤꯒꯤ, ꯑꯁꯤꯒꯤ꯫ ꯀꯁꯥꯔ ꯅꯤꯉꯣꯜꯒꯤ ꯃꯆꯥꯅꯤ ꯍꯥꯏꯗ ꯃꯥ ꯍꯥꯏꯗ꯫ ꯍꯥꯏꯔꯝꯃꯤꯔꯣ ꯃꯥꯅ? ꯑꯌꯣ꯫ ꯚꯥꯏ ꯑꯣꯖꯦꯁꯨ ꯂꯩꯔꯝꯃꯤꯅꯦ꯫ ꯐꯨꯛꯇꯣꯛꯑꯒ ꯊꯥꯕ꯭ꯔꯥ ꯋꯥꯊꯕꯤꯁꯦ? ꯐꯨꯛꯇꯣꯛꯑ ꯊꯥꯕꯁꯦ ꯐꯠꯇꯦ ꯍꯥꯏꯕꯅꯤꯀꯣ꯫ ꯐꯨꯛꯇꯣꯛꯑ ꯊꯥꯕ ꯅꯠꯇꯦ꯫ ꯍꯨꯏꯅ ꯆꯤꯛꯑꯒꯅꯦ ꯉꯥꯎꯔꯦ ꯍꯥꯏꯌꯦ꯫ ꯃꯌꯥꯝ ꯑꯩꯈꯣꯏ ꯏꯟꯗꯣꯆꯥ ꯍꯣꯏꯗ ꯂꯥꯛꯏꯕ, ꯕꯣꯛꯇꯣꯟ ꯍꯣꯏꯗ ꯂꯥꯛꯏ꯫ ꯑꯗ ꯑꯋꯥꯊꯕꯤ ꯈꯨꯐꯖꯁꯦ, ꯈꯨꯐꯖꯁꯦ ꯌꯦꯡꯉꯨꯅꯦ꯫ ꯏꯅꯝꯃ ꯃꯨꯟꯕꯒ ꯆꯥꯎꯔꯕꯁꯦ? ꯑꯣ, ꯃꯁꯤ ꯀꯩ ꯈꯨꯆꯥꯎꯁꯤꯕꯣ? ꯀꯩ ꯋꯥꯇꯥꯅꯣꯅꯦ? ꯀꯩꯅꯣ ꯌꯦꯡꯃꯟꯗꯅꯅꯦ꯫ ꯍꯣꯏ, ꯕꯤꯂꯥꯇꯤ ꯑꯋꯥꯊꯕꯤꯅꯤꯅꯦ꯫ ꯏꯔ ꯊꯩꯖꯟꯕꯗꯅꯦ, ꯅꯣꯡꯅ ꯆꯨꯕꯗ, ꯇꯧꯕꯗ ꯂꯣꯏ ꯀꯣꯛꯈ꯭ꯔꯦ꯫ ꯕꯤꯂꯥꯇꯤ ꯑꯋꯥꯊꯕꯤꯅꯤꯅꯦ꯫ ꯅꯠꯇ꯭ꯔꯥ? ꯑꯁꯤ ꯀꯥꯏ ꯑꯣꯟꯂꯥꯏꯟꯒꯤ ꯃꯔꯨꯔꯣ? ꯌꯣꯜꯂꯝꯒꯅꯤꯀꯣ? ꯌꯣꯜꯂꯤꯌꯦ꯫ ꯑꯗꯨꯅꯦ ꯍꯥꯏꯗꯣ꯫ ꯌꯣꯜꯂꯝꯒꯅꯤ꯫ ꯈꯨꯐꯖ ꯑꯃꯅꯤꯅꯦ꯫ ꯍꯩꯖꯤꯡ ꯐꯥꯔꯦ꯫ ꯑꯁꯤꯁꯦ ꯃꯔꯤꯟ꯫ ꯏꯆꯥꯅꯨꯄꯤꯅꯦ ꯆꯞꯇꯔꯦ, ꯑꯩ ꯄꯤꯛꯇ꯭ꯔꯨ ꯄꯤꯛꯁꯜꯂꯝꯃꯅꯤ꯫ ꯑꯁꯤ ꯀꯩꯅꯣ ꯅꯪ ꯇꯧꯔꯤꯁꯦ? ꯔꯤꯜꯁꯇꯣ? ꯔꯤꯜꯁ ꯅꯠꯇꯦ, ꯔꯤꯜꯁ ꯁꯦꯝꯃꯝꯃꯣ ꯍꯥꯏꯔꯣ? ꯃꯤꯠꯀꯁꯤꯗꯤ ꯖꯨꯝꯒ ꯇꯧꯁꯜꯂꯣ, ꯃꯤꯠꯀ ꯇꯧꯕ꯭ꯔꯣ? ꯇꯧꯔꯤꯃꯤ꯫ ꯑꯣꯏꯃꯥ, ꯃꯤꯠꯀ ꯂꯧꯊꯣꯛꯄ ꯌꯥꯗ꯭ꯔꯦꯅꯦ ꯑꯩꯗꯤ꯫ ꯐꯣꯇꯣꯔ ꯚꯤꯗꯤꯑꯣꯔꯣ? ꯈꯪꯗꯦꯅꯦ꯫ ꯑꯅꯤꯃꯛ ꯌꯥꯎꯗꯣꯏꯅꯤ꯫ ꯑꯅꯤꯃꯛꯅꯦ꯫ ꯋꯥ ꯉꯥꯡꯉꯨꯅꯦ꯫ ꯚꯤꯗꯤꯑꯣꯗ ꯑꯣꯏꯗꯤ, ꯚꯤꯗꯤꯑꯣꯗ ꯑꯣꯏꯗꯤ꯫ ꯉꯝꯗꯦ ꯃꯥꯁꯦ꯫ ꯍꯥꯏꯔꯣ꯫ ꯑꯩ ꯅꯠꯇꯦ꯫ ꯑꯗ ꯃꯌꯥꯝ ꯃꯥꯗꯣ ꯆꯥꯏꯗꯣ ꯈꯨꯐꯖ ꯑꯃ꯫ ꯁꯥꯝꯗꯣꯛꯑꯦ, ꯂꯣꯏꯔꯦ꯫ ꯐꯖꯔꯦ꯫ ꯁꯥꯗꯣꯛꯈꯔꯦ꯫ ꯕꯣꯕꯣꯏ ꯌꯨꯝꯁꯦ ꯁꯥꯗꯣꯛꯈꯔꯦ꯫ ꯇꯥꯆꯧꯒꯤ ꯀꯦꯟꯇꯤꯟꯗꯩ ꯂꯧꯈ꯭ꯔꯤꯕꯩꯅꯦ ꯂꯩ꯫ ꯄꯪꯈꯥ ꯑꯍꯨꯝꯈꯛ꯫ ꯄꯪꯈꯥꯁꯦ ꯀꯌꯥ ꯇꯥꯔꯦ? 2000 ꯇꯥꯕꯅꯤ꯫ 2000ꯒꯅꯦ ꯂꯨꯄꯥ 7 ꯇꯥꯏ꯫ ꯑꯗꯨꯃꯥꯏꯅ ꯇꯥꯕꯅꯤ꯫ ꯁꯥꯡꯉꯤꯕ ꯄꯤꯔꯒ꯫ ꯑꯁꯤꯒꯗꯤ ꯑꯣꯏꯕꯗꯤ ꯀꯩꯗꯧꯒꯦ? ꯁꯤꯒ ꯑꯣꯏꯕꯗꯤ ꯀꯩꯗꯧꯒꯦ ꯃꯥꯒꯤ ꯂꯨꯝꯗꯣ? ꯑꯁꯤ ꯏꯅꯦ ꯕꯣꯕꯥ ꯁꯅꯥ ꯍꯣꯏ ꯍꯤꯞꯇꯣꯏꯕ꯫ ꯋꯥ, ꯐꯖꯅ ꯑꯩꯅ ꯍꯥꯏꯕꯤꯒꯦ, ꯅꯪ ꯇꯧꯔꯣ ꯀꯣꯟꯅ꯫ ꯑꯁꯤꯗꯤ ꯗꯣꯆꯥꯒꯤ ꯔꯨꯝꯅꯤ꯫ ꯁꯤꯅ ꯑꯩꯈꯣꯏꯒꯤ ꯔꯨꯝ ꯍꯥꯟꯅ ꯑꯣꯏꯔꯝꯕꯗꯣ꯫ ꯑꯁꯤ ꯄꯤꯁꯥ, ꯑꯩꯅꯅꯦ, ꯑꯁꯤ ꯌꯥꯎꯕꯁꯦ ꯏꯅꯝꯃꯗ ꯀꯩꯅꯣꯝ ꯇꯧꯋꯦ, ꯍꯩꯅꯗꯦ ꯍꯥꯏꯅꯀꯣ꯫ ꯐꯖꯩꯌꯦ, ꯑꯗꯨ ꯌꯥꯎ꯫ ꯑꯁꯤ ꯔꯨꯝꯁꯦ ꯍꯥꯟꯅ ꯁꯤꯒꯤ ꯔꯨꯝꯗ ꯀꯩꯅꯣ ꯑꯣꯏꯔꯝꯕ꯫ ꯁꯨꯝꯂꯥꯏꯒꯁꯦ ꯐꯖꯅ ꯊꯝꯃꯤꯌꯦ, ꯇꯣꯉꯥꯟꯅ ꯅꯠꯇ꯭ꯔꯥ? ꯌꯥꯝ ꯐꯖꯅ ꯊꯝꯃꯦꯕꯣ꯫ ꯁꯤꯅ ꯖꯨꯝꯂꯥꯏꯒꯤ ꯂꯥꯏꯒꯤ ꯃꯟꯗꯤꯔ꯫ ꯃꯤꯅ ꯇꯥꯏꯁ ꯃꯉꯥ ꯇꯔꯨꯛ ꯑꯣꯏꯌꯦꯕ꯫ ꯆꯥꯛꯁꯪ, ꯕꯥꯠꯔꯨꯝꯅ ꯁꯣꯝꯗ ꯆꯪꯗꯣꯏꯕ꯫ ꯀꯩꯅꯣꯅꯦ꯫ ꯅꯪ ꯇꯧꯕꯗꯅꯦ ꯆꯪꯍꯧꯋꯦ꯫ ꯅꯆꯥꯗꯣ ꯁꯤꯒꯁꯦ ꯇꯧꯗꯣꯏꯅꯤ, ꯀꯔꯝ ꯀꯥꯟꯗ ꯂꯣꯏꯗꯣꯏꯅꯣ ꯈꯪꯗꯦ꯫ ꯐꯖꯅ ꯑꯣꯏꯗꯕꯅꯤ꯫ ꯐꯖꯅ ꯐꯖꯔꯦ꯫ ꯁꯤ ꯄꯨꯔꯥꯅꯥꯅꯤ꯫ ꯄꯨꯔꯥꯅꯥ ꯑꯣꯏꯔꯁꯨ꯫ ꯁꯤ ꯃꯣꯠꯂꯤ ꯅꯠꯇ꯭ꯔꯥ, ꯏꯅꯝꯃ? ꯑꯁꯤꯁꯦ ꯃꯣꯠꯂꯤ ꯅꯠꯇ꯭ꯔꯥ? ꯁꯨꯝꯕ ꯀꯩꯅꯣꯝ ꯇꯧꯔꯛꯏꯗꯅ, ꯁꯦꯡꯗꯣꯏꯅꯤ꯫ ꯊꯥꯎꯔꯦ꯫ ꯊꯥꯎꯔꯦ꯫ ꯀꯥꯈꯠꯈꯤꯕꯗ ꯇꯧꯔꯤꯅꯤ꯫ ꯅꯦꯅꯦ, ꯅꯪ ꯃꯊꯣꯟꯗ ꯌꯨꯝꯗ ꯆꯥꯎꯃꯟꯈꯔꯦ꯫ ꯃꯤ ꯃꯆꯥꯅꯤꯄꯥ ꯑꯅꯤ ꯁꯨꯔꯤꯁꯤꯗꯤ ꯅ꯫ ꯀꯩ ꯋꯥꯅꯤ ꯁꯦ? ꯈꯪꯕ꯭ꯔꯥ, ꯏꯅꯝꯃ? ꯑꯣ, ꯑꯁꯤꯁꯦ ꯏꯟꯗꯛꯁꯟꯁꯦ ꯑꯩꯒꯤ ꯈꯔ ꯆꯥꯎꯔꯦ꯫ ꯃꯈꯥꯗ ꯄꯤꯁꯛꯅ ꯍꯥꯏꯔꯒ ꯎꯔꯤꯕꯣ? ꯍꯨꯏ꯫ ꯑꯅꯤꯃꯛ ꯅꯝꯃꯣ, ꯑꯅꯤꯃꯛꯇ꯫ ꯅꯝꯃꯣ ꯌꯥꯔꯦ꯫ ꯉꯥꯏꯈꯣ, ꯑꯃ ꯆꯪꯉꯒꯦ, ꯑꯣꯜꯂꯛꯑꯒꯦ꯫ ꯅꯝꯃ ꯂꯦꯡꯒꯅꯨ꯫ ꯅꯝꯕ ꯍꯧꯔꯦꯅꯦ ꯅꯈꯣꯟꯁꯦ꯫ ꯑꯩ ꯅꯝꯗꯦꯕ, ꯅꯍꯥꯟꯈꯩ ꯅꯝꯗꯦꯕ꯫ ꯉꯁꯤꯗꯤ ꯍꯥꯞꯄꯕꯅꯦ, ꯑꯔꯣꯏꯕꯅꯦ꯫ ꯆꯨꯝꯗ꯭ꯔꯥ? ꯑꯩꯒꯤꯁꯤꯅ ꯑꯩꯈꯣꯏ ꯈ꯭ꯋꯥꯏ ꯑꯍꯟ ꯆꯆꯥ, ꯆꯆꯥ ꯈ꯭ꯋꯥꯏ ꯑꯍꯟ꯫ ꯂꯣꯏꯁꯟꯒꯅꯨ ꯑꯗꯨꯅꯦ ꯍꯥꯏꯗꯣ꯫ ꯂꯣꯏꯔꯦ, ꯃꯤ ꯃꯆꯤꯟ ꯃꯅꯥꯎ ꯆꯠꯈ꯭ꯔꯦ꯫ ꯍꯣꯏ꯫ ꯌꯨꯝꯗ ꯂꯩ ꯑꯥꯗ꯫ ꯀꯅꯥꯅꯣ? ꯑꯩꯈꯣꯏ ꯅꯅꯥ꯫ ꯃꯆꯥꯒꯁꯦ ꯄꯣꯛꯑꯗꯤ ꯑꯉꯥꯡꯒꯁꯦ ꯐꯨꯗ ꯐꯨꯗ ꯐꯨꯈꯤꯗꯅ ꯊꯥꯏꯅ꯫ ꯑꯗꯨꯒ ꯃꯥꯅ ꯀꯃꯥꯏꯅ ꯇꯧ? ꯍꯣꯏ! ꯈꯨꯗꯩꯒ ꯂꯧꯊꯣꯛꯇ꯭ꯔꯦ ꯑꯅꯤꯁꯦ꯫ ꯂꯥꯛꯑꯣ, ꯂꯥꯛꯑꯣ꯫ ꯋꯥꯔꯤꯁꯦ꯫ ꯋꯥꯔꯤꯁꯦ꯫ ꯁꯤ ꯃꯇꯝ ꯄꯨꯁꯜꯂꯗꯤ ꯀꯅꯥ ꯕꯦꯟ ꯄꯨꯗꯣꯏꯕ? ꯍꯣꯏ, ꯂꯥꯛꯑꯣ꯫ ꯆꯠꯄꯝꯕ꯭ꯔꯥ? ꯂꯥꯛꯑꯣ, ꯂꯥꯛꯑꯣ꯫ ꯑꯗꯨꯒ ꯌꯦꯡꯉꯒ ꯍꯥꯏꯔꯨꯗꯅ꯫ ꯏꯉꯦꯂꯩꯒ, ꯑꯗꯒꯤ ꯀꯅꯥꯅꯣ ꯁꯤꯕꯣ? ꯑꯩꯈꯣꯏ ꯏꯉꯦꯂꯩ꯫ ꯑꯩꯅꯤꯅꯦ꯫ ꯍꯣꯏ, ꯏꯕꯦꯝꯃ, ꯐꯤꯕꯝꯒ ꯐꯠꯇꯕꯁꯦ꯫ ꯐꯖꯕꯅ ꯂꯣꯏ, ꯏꯕꯨꯡꯁꯦ꯫ ꯃꯁꯛ ꯐꯖꯕꯅ ꯂꯣꯏ꯫ ꯇꯧꯔꯒ ꯅꯝꯕꯤꯌꯨ ꯍꯥꯏꯕ꯫ ꯑꯗꯨꯅ ꯉꯥꯡ ꯌꯥꯎꯔꯦ꯫ ꯂꯣꯏ ꯌꯥꯎꯔꯦ꯫ ꯍꯣꯏ, ꯕꯦꯇ꯭ꯔꯤꯔꯣ? ꯆꯥꯔꯖ ꯇꯧꯔꯒ꯫ ꯕꯥꯏ ꯕꯥꯏ꯫ ꯕꯥꯏ ꯕꯥꯏ꯫ ꯃꯥ ꯃꯊꯣꯟꯗ ꯇꯧꯔꯤꯔꯣ ꯁꯤꯕꯣ? ꯑꯩꯅ ꯑꯣꯟ ꯇꯧꯔꯒ꯫ ꯕꯥꯏ ꯕꯥꯏ꯫ ꯑꯩ ꯅꯣꯛꯅꯤꯡꯕꯅ ꯂꯣꯏꯔꯦ꯫ ꯃꯤ ꯂꯩꯕꯁꯦ ꯃꯥ ꯅꯣꯛꯄ ꯌꯥꯗ꯭ꯔꯦ꯫ ꯃꯌꯥꯗ ꯅꯝꯁꯤꯟꯈꯤꯅꯤ ꯌꯦꯡꯉꯨꯀꯣ꯫ ꯀꯩꯅꯣ, ꯒꯥꯔꯤ ꯌꯧꯔꯦꯕ꯫ ꯑꯗꯣ ꯃꯄꯥꯗꯁꯨ ꯑꯩꯅ ꯂꯥꯛꯎ ꯍꯥꯏꯅ ꯍꯥꯏꯈ꯭ꯔꯣ꯫ ꯑꯗꯣ ꯅꯣꯡꯁꯨ ꯌꯥꯝ ꯀꯟꯅ ꯇꯥꯔꯦꯕ ꯍꯧꯖꯤꯛꯅꯦ꯫ ꯌꯦꯡꯉꯣ ꯑꯗꯨꯝ ꯅꯣꯡ ꯇꯥꯔꯦꯕ꯫ ꯑꯗꯨꯅ ꯃꯄꯥꯁꯨ ꯂꯥꯛꯏ꯫ ꯑꯗꯣ ꯈꯪꯗꯦ ꯀꯃꯥꯏꯅ ꯇꯧꯅ ꯆꯠꯇꯣꯏꯕ ꯈꯪꯗꯦ, ꯅꯣꯡ ꯇꯥꯕꯅꯤꯅ꯫ ꯃꯌꯥꯝ ꯚꯤꯗꯤꯑꯣꯁꯨ ꯁ꯭ꯋꯥꯏꯗ ꯑꯗꯨꯝ ꯂꯣꯏꯁꯤꯜꯂꯒꯦ꯫ ꯑꯩ ꯃꯥꯏ ꯃꯤꯠꯀꯁꯦ ꯀꯩꯅꯣ ꯇꯧꯔꯦ꯫ ꯑꯗꯣ ꯚꯤꯗꯤꯑꯣꯁꯨ ꯁ꯭ꯋꯥꯏꯗ ꯑꯗꯨꯝ ꯂꯣꯏꯁꯤꯜꯂꯒꯦ꯫ ꯃꯊꯪꯒꯤ ꯕ꯭ꯂꯣꯛꯇ ꯑꯃꯨꯛ ꯊꯦꯡꯅꯔꯁꯤ꯫